ꯁꯦꯂꯥꯏꯟ ꯍꯥꯜꯂꯤ꯫ ꯃꯈꯨꯠꯇ ꯊꯝꯃꯨ, ꯑꯗꯨꯃꯥꯏꯅ ꯊꯥꯡꯒꯠꯂꯗꯤ ꯄꯣꯝꯃꯛꯑꯅꯤ, ꯁ꯭ꯋꯦꯂꯤꯡ ꯇꯧꯔꯅꯤ꯫ ꯂꯩꯒꯦꯕ ꯍꯌꯦꯡ ꯂꯥꯛꯀꯦ꯫ ꯄꯄꯥ, ꯃꯃꯥ ꯆꯠꯈꯤꯕꯒ ꯁꯤꯒ ꯄꯄꯥ ꯂꯥꯛꯑꯅꯤ꯫ ꯑꯗꯨꯒ ꯆꯠꯈꯤꯕꯒ꯫ ꯑꯗꯒꯤ ꯊꯣꯛꯂꯛꯑꯦ꯫ ꯃꯆꯥꯗꯤ ꯍꯣꯁꯄꯤꯇꯥꯜꯗ ꯂꯩꯍꯧꯔꯤ, ꯃꯥꯒꯤ ꯇ꯭ꯔꯤꯠꯃꯦꯟ ꯅꯣꯡꯃ ꯅꯤꯅꯤ ꯈꯛꯇ ꯇꯧꯊꯈꯤꯅꯦꯕꯀꯣ꯫ ꯑꯗꯣ Hello everyone, welcome back to my channel. ꯏꯆꯤꯟ ꯏꯅꯥꯎ ꯃꯌꯥꯝ, ꯉꯁꯤꯗꯤ ꯀꯩ ꯍꯥꯏꯗꯣꯏꯅꯣ ꯈꯪꯗꯦ꯫ ꯏꯆꯥꯅꯤꯄꯥ ꯑꯍꯟꯁꯦ ꯑꯔꯨꯝ ꯍꯧꯕ ꯍꯞꯇꯥ ꯑꯃ ꯐꯥꯖꯤꯜꯂꯛꯑꯦꯕꯀꯣ꯫ ꯑꯔꯨꯝ ꯍꯧꯕ ꯌꯨꯝꯗ ꯍꯞꯇꯥ ꯑꯃ ꯐꯥꯕꯁꯦ ꯑꯩꯈꯣꯏꯅ ꯈꯪꯕ ꯍꯤꯗꯥꯛ ꯄꯦꯔꯥꯁꯤꯇꯥꯃꯣꯜ, ꯑꯦꯟꯇꯤꯕꯥꯏꯑꯣꯇꯤꯛꯁꯨ ꯈꯔ ꯊꯥꯔꯦ꯫ ꯑꯗꯨꯒꯤ ꯃꯊꯛꯇ ꯑꯃꯨꯛ ꯑꯩꯈꯣꯏꯒꯤ ꯃꯅꯥꯛꯇ ꯂꯩꯕ ꯄꯦꯗꯤꯌꯥꯇ꯭ꯔꯤꯛ ꯗꯣꯛꯇꯔ ꯑꯃꯗꯁꯨ ꯆꯠꯂꯒ ꯑꯩꯈꯣꯏꯅ ꯌꯦꯡꯉꯦ, ꯇꯥꯟꯅꯔꯦ꯫ ꯑꯗꯨ ꯃꯇꯗ ꯍꯞꯇꯥ ꯑꯃꯁꯦ ꯃꯥꯒꯤ ꯑꯔꯨꯝꯁꯦ ꯍꯧꯔ ꯐꯔ, ꯍꯧꯔ ꯐꯔ ꯇꯧꯔꯒ ꯂꯩꯔꯦꯕꯀꯣ꯫ ꯇꯧꯔꯒ ꯂꯩꯕꯗꯒꯤ ꯍꯤꯗꯥꯛꯁꯦ ꯆꯥꯔꯒ ꯃꯥꯅ ꯇꯨꯝꯕ, ꯍꯤꯗꯥꯛꯁꯦ ꯆꯥꯔꯒ ꯑꯗꯨꯝ ꯇꯨꯝꯕ, ꯑꯗꯩꯗꯤ ꯑꯉꯥꯡꯁꯦ ꯍꯞꯇꯥ ꯑꯃꯁꯨ ꯁ꯭ꯀꯨꯜ ꯂꯦꯞꯄꯦꯕꯀꯣ꯫ ꯑꯗꯩꯗꯤ ꯎꯄꯥꯏ ꯂꯩꯇꯗꯅ ꯁꯟꯗꯥꯗ ꯆꯠꯂꯒ ꯑꯩꯈꯣꯏꯁꯦ ꯍꯣꯁꯄꯤꯇꯥꯜꯗ ꯂꯥꯛꯑꯦ꯫ ꯑꯗꯩꯗꯤ ꯑꯩꯈꯣꯏꯒꯤ ꯗꯣꯛꯇꯔꯗ ꯇꯥꯟꯅꯕ ꯃꯇꯝꯗ ꯑꯉꯥꯡꯁꯦ ꯑꯦꯗꯃꯤꯠ ꯇꯧꯁꯜꯂꯨ, ꯃꯥꯁꯦ ꯀꯩꯁꯨꯝꯁꯨ ꯆꯥꯗꯦ ꯊꯛꯇꯦ, ꯑꯣꯁꯨ ꯑꯣꯕꯅ ꯂꯣꯏꯔꯦꯕꯀꯣ꯫ ꯑꯗꯩ ꯃꯊꯤꯁꯨ ꯈꯔ ꯐꯥꯏꯔꯦ꯫ ꯑꯗꯣ ꯑꯣꯏꯗꯤ ꯑꯗꯨꯃꯥꯏꯅ ꯇꯧꯕꯗꯒꯤ ꯍꯥꯏꯗꯤ ꯑꯉꯥꯡꯁꯦ ꯑꯦꯗꯃꯤꯠ ꯇꯧꯁꯜꯂꯨ ꯍꯥꯏꯕꯗꯒꯤ ꯑꯩꯈꯣꯏꯅ ꯍꯧꯖꯤꯛ ꯑꯉꯥꯡꯁꯦ ꯄꯨꯔꯒ ꯂꯥꯛꯑꯦꯕꯀꯣ, ꯃꯦꯛꯁꯇ, ꯃꯦꯛꯁ ꯍꯣꯁꯄꯤꯇꯥꯜ ꯈꯔ ꯂꯥꯞꯄꯤ ꯑꯩꯈꯣꯏꯗꯒꯤ꯫ ꯑꯗꯨꯑꯣꯏꯁꯨ ꯑꯗꯨꯒꯅ ꯈꯔ ꯐꯦꯁꯤꯂꯤꯇꯤ ꯐꯩ, ꯈꯔ ꯆꯥꯅ ꯔꯤꯀꯣꯚꯔꯤ ꯑꯣꯏ ꯍꯥꯏꯅ ꯑꯗꯨꯝ ꯄꯨꯔꯒ ꯂꯥꯛꯑꯦ꯫ ꯑꯗꯣ ꯑꯉꯥꯡꯁꯦ ꯍꯧꯖꯤꯛ ꯑꯦꯗꯃꯤꯠ ꯇꯧꯔꯦꯕꯀꯣ꯫ ꯇꯧꯔꯒ ꯂꯩꯔꯦ꯫ ꯑꯗꯣ ꯃꯥ ꯃꯁꯥꯁꯦ ꯅꯨꯡꯉꯥꯏꯇꯦ꯫ ꯑꯩꯅ ꯚꯤꯗꯤꯑꯣ ꯅꯝꯃꯛꯏꯁꯦ ꯀ꯭ꯋꯥꯏꯊꯪꯗ ꯅꯝꯃꯛꯏꯅꯦꯕꯀꯣ꯫ ꯑꯁꯤꯒꯤ ꯃꯇꯥꯡꯁꯦ ꯑꯦꯛꯁꯔꯦ ꯇꯧꯔꯒ ꯂꯣꯏꯈ꯭ꯔꯦ ꯃꯥ꯫ ꯑꯗꯩꯗꯤ ꯑꯦꯛꯁꯔꯦ ꯇꯧꯈ꯭ꯔꯦ꯫ ꯑꯗꯩ ꯃꯥꯁꯦ ꯇ꯭ꯔꯤꯠꯃꯦꯟ ꯁ꯭ꯇꯥꯔꯠ ꯇꯧꯕ ꯍꯧꯔꯦꯕꯀꯣ꯫ ꯑꯗꯩꯗꯤ ꯃꯣꯏꯅ ꯑꯥꯗ ꯑꯦꯗꯃꯤꯠ ꯇꯧꯕꯗꯁꯨ ꯈꯔ ꯊꯦꯡꯉꯦ, ꯍꯥꯏꯗꯤ ꯃꯣꯏꯒꯤ ꯍꯣꯁꯄꯤꯇꯥꯜꯗꯨꯁꯨ ꯆꯥꯎꯕꯅꯤꯅ ꯄ꯭ꯔꯣꯁꯦꯁꯇꯣ ꯑꯃꯗꯒꯤ ꯑꯃ ꯇꯧꯕꯗ꯫ ꯑꯗꯣ ꯑꯉꯥꯡꯁꯦ ꯋꯥꯔꯦꯅ ꯍꯧꯖꯤꯛ ꯇ꯭ꯔꯤꯠꯃꯦꯟꯗꯤ ꯍꯧꯒꯠꯂꯦ, ꯁꯦꯂꯥꯏꯟ ꯄꯥꯜꯂꯦ, ꯀꯦꯟꯗꯨꯂꯥ ꯀꯩꯀꯥꯁꯦ ꯑꯩꯅ ꯊꯦꯝꯃꯒ ꯄꯥꯜꯍꯜꯂꯦꯕꯀꯣ꯫ ꯑꯗꯩ ꯄꯥꯜꯂꯒ ꯁ꯭ꯇꯥꯔꯠ ꯇꯧꯔꯦ꯫ ꯑꯗꯣ ꯃꯌꯥꯝ, ꯍꯥꯏꯗꯤ ꯑꯉꯥꯡꯁꯦ ꯌꯥꯝꯅ ꯅꯤꯄꯥ ꯃꯆꯥꯒ ꯑꯣꯏꯔꯦ, ꯑꯗꯨꯝ ꯂꯥꯡꯖꯅ ꯁꯥꯟꯅꯅ ꯂꯩꯕ ꯑꯉꯥꯡꯅꯦꯕꯀꯣ꯫ ꯃꯥꯅ ꯁꯨꯃꯥꯏꯅ ꯌꯨꯝꯗ ꯍꯞꯇꯥ 10ꯅꯤ ꯃꯁꯥ ꯉꯝꯃꯛꯇꯕ ꯍꯥꯏꯕꯁꯦ ꯋꯥꯈꯜ ꯁꯥꯊꯤꯅ ꯄꯤꯛꯊꯔꯛꯑꯦ, ꯅꯨꯡꯉꯥꯏꯔꯛꯇ꯭ꯔꯦꯕꯀꯣ꯫ ꯑꯩꯁꯨ ꯑꯗꯨꯏ ꯃꯊꯛꯇ ꯃꯥꯁꯦ ꯍꯤꯗꯥꯛ ꯆꯥꯁꯜꯂꯒ ꯑꯗꯨꯝ ꯇꯨꯝꯕ, ꯍꯤꯗꯥꯛ ꯆꯥꯁꯜꯂꯒ ꯑꯗꯨꯝ ꯇꯨꯝꯕ, ꯀꯩꯁꯨꯝꯁꯨ ꯆꯥꯛ ꯆꯥꯗꯦ꯫ ꯑꯔꯨꯝꯗꯤ ꯑꯗꯨꯝ ꯑꯔꯨꯝꯇꯅꯦꯕꯀꯣ꯫ ꯑꯗꯣ ꯑꯩꯈꯣꯏꯒꯤ ꯗꯣꯛꯇꯔꯗꯨꯒ ꯌꯦꯡꯕ ꯃꯇꯝꯗꯗꯤ ꯃꯥꯏꯁꯦ ꯇꯥꯏꯐꯣꯏꯗ ꯈꯇꯪꯗꯤ ꯄꯣꯖꯤꯇꯤꯚ ꯑꯣꯏ ꯍꯥꯏꯅ ꯍꯥꯏꯌꯦꯕꯀꯣ꯫ ꯑꯗꯣ ꯁꯤꯒ ꯂꯥꯛꯑꯕ ꯃꯇꯨꯡꯗꯗꯤ ꯇꯦꯁ ꯇꯧꯔꯒꯗꯤ ꯇꯥꯏꯐꯣꯏꯗꯇꯣ ꯍꯥꯏꯗꯤ ꯀꯩꯅꯣ ꯇꯧꯗ꯭ꯔꯦ, ꯄꯣꯖꯤꯇꯤꯚ ꯑꯣꯏꯕꯗꯣ, ꯑꯗꯨꯏꯗꯣ ꯄꯣꯖꯤꯇꯤꯚꯅꯤ ꯍꯥꯏꯅ ꯂꯧꯗ꯭ꯔꯁꯨ ꯌꯥꯏ, ꯈꯇꯪꯈꯛ ꯑꯗꯨꯝ ꯃꯃꯤ ꯁꯥꯃꯤ ꯈꯇꯪꯈꯛ ꯃꯥꯒꯤ ꯁꯤꯝꯇꯝ ꯁꯣ ꯇꯧꯕꯅꯤ ꯍꯥꯏꯅ ꯍꯥꯏꯔꯦꯕ꯫ ꯑꯗꯨꯕꯨꯗꯤ ꯃꯥꯅ ꯑꯔꯨꯝ ꯍꯧꯕꯗꯨꯒ ꯀꯨꯏꯅ ꯃꯥꯒꯤ ꯍꯤꯗꯥꯛꯇꯣ ꯀꯥꯟꯅꯔꯛꯇꯕꯗꯨꯒ, ꯍꯥꯏꯗꯤ ꯑꯣꯕ, ꯃꯈꯣꯡ ꯍꯥꯝꯕ ꯇꯧꯕꯗꯨꯒ ꯑꯉꯥꯡꯁꯦ ꯋꯤꯛ ꯑꯣꯏꯔꯦ, ꯃꯥ ꯆꯠꯄꯒ ꯉꯝꯗ꯭ꯔꯦꯕ, ꯈꯪꯕ꯭ꯔꯥ? ꯆꯠꯄꯒ ꯉꯝꯗꯗꯅ ꯑꯉꯥꯡꯁꯦ ꯁꯣꯟꯕꯅ ꯂꯣꯏꯔꯦ꯫ ꯑꯗꯩ ꯍꯧꯖꯤꯛ ꯑꯩꯅ ꯁꯤꯗꯩꯁꯤꯒ ꯃꯣꯏ ꯍꯣꯁꯄꯤꯇꯥꯜꯒꯤ ꯀꯩꯅꯣꯗꯒꯤ ꯑꯉꯥꯡꯒꯤ ꯆꯥꯅꯕ ꯄꯨꯔꯒ ꯂꯥꯛꯑꯦꯕꯀꯣ꯫ ꯌꯨꯝꯗꯁꯨ ꯑꯃꯠꯇ ꯆꯥꯗꯦ꯫ ꯑꯗꯣ ꯈꯪꯗꯦ, ꯁꯤꯁꯦ ꯑꯌꯨꯛꯀꯤ ꯃꯣꯏ ꯃꯣꯔꯅꯤꯡꯒꯤ ꯐ꯭ꯔꯨꯠ ꯑꯣꯏꯅ ꯄꯤꯔꯤꯅꯦꯕꯀꯣ꯫ ꯃꯣꯔꯅꯤꯡꯗ ꯉꯥꯏꯍꯥꯛ ꯂꯩꯒ ꯃꯣꯏ ꯕ꯭ꯔꯦꯛꯐꯥꯁ ꯂꯥꯛꯀꯅꯤ꯫ ꯑꯗꯨ ꯄꯥꯏꯅꯦꯄꯜꯒ ꯍꯥꯞꯄꯦ ꯁꯦ꯫ ꯆꯥꯕ꯫ ꯍꯥ? ꯇꯧꯈꯔꯦ ꯍꯥꯏꯗꯤ ꯅꯪ ꯆꯥꯈ꯭ꯔꯕꯣ? ꯄꯥꯏꯅꯦꯄꯜ ꯌꯥꯎꯋꯦ꯫ ꯄꯥꯏꯅꯦꯄꯜꯁꯤꯕꯨ ꯑꯩꯈꯣꯏꯗꯤ ꯑꯔꯨꯝ ꯍꯧꯕꯗ ꯄꯥꯏꯅꯦꯄꯜ ꯆꯥꯟꯅꯗꯦ꯫ ꯄꯥꯏꯅꯦꯄꯜꯗꯣ ꯆꯥꯅꯨ꯫ ꯅꯠꯇꯦ, ꯋꯥꯇꯔꯃꯤꯂꯣꯟ꯫ ꯃꯆꯦ ꯃꯆꯦ꯫ ꯇꯥꯔꯣꯏ꯫ ꯋꯥꯇꯔꯃꯤꯂꯣꯟꯒꯤ ꯈꯔ ꯖꯨꯁ ꯁꯨꯃꯥꯏꯅ ꯇꯧꯋꯤ꯫ ꯇꯥꯔꯣꯏ꯫ ꯆꯥꯒꯦꯔꯥ? ꯇꯧꯅ ꯂꯧꯊꯣꯛꯑ ꯆꯥꯔꯣ꯫ ꯑꯩ ꯃꯥꯏ ꯇꯥꯔꯛꯄ꯫ ꯁꯦ, ꯃꯃꯥ ꯂꯧꯊꯣꯛꯄꯤꯒꯦ꯫ ꯂꯧꯊꯣꯛꯀꯅꯨ꯫ ꯀꯩꯒꯤ? ꯁꯥꯏꯅ ꯂꯩꯌꯨ, ꯁꯥꯏꯅ꯫ ꯁꯥꯏꯅ ꯂꯩꯌꯨ, ꯁꯥꯏꯅ ꯂꯩꯌꯨ, ꯁꯥꯏꯅ꯫ ꯁꯥꯏꯅ ꯇꯧ, ꯇꯧ꯫ ꯌꯥꯔꯣꯏ, ꯁꯤ ꯔꯪꯕꯥꯁꯦ ꯂꯧꯊꯣꯛꯇꯣꯏꯅꯤ ꯍꯥꯟꯅ꯫ ꯔꯪꯕꯥꯁꯦ ꯍꯥꯟꯅ ꯂꯧꯊꯣꯛꯇꯣꯏꯅꯦꯕ꯫ ꯅꯠꯇꯦ, ꯑꯩꯁꯦ ꯍꯣꯔꯦꯟ ꯆꯥꯒꯦ, ꯑꯗꯨꯒꯤ ꯑꯩꯁꯦ ꯁꯤꯕꯨ ꯁꯥꯏꯒꯦ꯫ ꯍꯣꯔꯦꯟ ꯆꯥꯕ ꯌꯥꯔꯣꯏ, ꯍꯧꯖꯤꯛꯀꯤ ꯍꯧꯖꯤꯛ ꯆꯥꯗꯣꯏꯅꯤ꯫ ꯉꯥꯏꯍꯥꯛ ꯂꯩꯔꯒ ꯕꯣꯜꯗꯣ ꯂꯧꯕ ꯂꯥꯛꯑꯅꯤ꯫ ꯕꯣꯜ ꯂꯧꯕ ꯂꯥꯛꯑꯅꯤ꯫ ꯑꯩ ꯆꯥꯔꯦ꯫ ꯆꯥꯔꯣ꯫ ꯆꯥꯔꯦ꯫ ꯆꯥꯔꯣ꯫ ꯄꯥꯏꯅꯦꯄꯜ ꯆꯥꯕ ꯃꯥꯜꯂꯦ꯫ ꯄꯥꯏꯅꯦꯄꯜ ꯆꯥꯕ ꯌꯥꯗꯦ꯫ ꯌꯥꯏ꯫ ꯄꯥꯏꯅꯦꯄꯜ ꯆꯥꯅꯨ꯫ ꯅꯣ꯫ ꯌꯥꯏ, ꯌꯥꯏ, ꯆꯥꯕ꯫ ꯀꯩꯅꯣ ꯃꯣꯏꯗꯤ ꯄꯥꯏꯅꯦꯄꯜ ꯆꯥꯕ ꯌꯥꯏꯒ ꯍꯥꯏ꯫ ꯆꯥꯔꯣ꯫ ꯄꯤꯔꯛꯑꯣꯅꯦ ꯁꯤ ꯑꯩ ꯃꯈꯨꯠꯇ꯫ ꯆꯥꯔꯣ, ꯆꯥꯔꯣ, ꯀꯩꯁꯨ ꯅꯠꯇꯦ꯫ ꯏꯪꯉꯤꯅꯦ꯫ ꯏꯪꯗꯣꯏꯅꯤ, ꯆꯥꯎ, ꯀꯩꯁꯨ ꯅꯠꯇꯦ꯫ ꯑꯗꯨ ꯌꯥꯝ ꯄꯤꯛꯄꯗ ꯅꯪ ꯑꯍꯨꯝ ꯂꯧꯊꯣꯛꯅ ꯆꯥꯏ ꯀꯩꯅꯣ? ꯆꯣꯜꯂꯦ꯫ ꯆꯣꯜꯂꯦ꯫ ꯀꯥꯏꯗ ꯆꯣꯜꯂꯤꯅꯣ? ꯌꯥꯏ, ꯑꯩꯉꯣꯟꯗ ꯄꯤꯔꯛꯑꯣ ꯌꯥꯔꯣꯏ꯫ ꯀꯩꯗꯧꯔꯦ, ꯀꯩꯗꯧꯔꯦ ꯃꯃꯥꯗ? ꯄꯜꯂꯤꯔꯣ? ꯁꯤ ꯀꯩꯅꯣ? पेट में जाने के लिए मीठे हो जाओ। ꯀꯩꯁꯨ꯫ ꯈꯪꯗꯦ, ꯆꯥꯔꯣ꯫ ꯍꯥ? ꯆꯥꯔꯣ꯫ ꯀꯩꯁꯦ? ꯑꯗꯣ ꯀꯨꯀꯨꯝꯕꯔ ꯑꯣꯏ ꯃꯥꯜꯂꯦ꯫ ꯈꯪ ꯃꯥꯜꯂꯤ꯫ ꯃꯥꯛꯁ ꯃꯦꯂꯟꯅꯤ, ꯃꯥꯛꯁ ꯃꯦꯂꯟ꯫ ꯑꯩ ꯈꯪꯉꯤ, ꯃꯥꯛꯁ ꯃꯦꯂꯟꯅꯤ꯫ ꯅꯪꯅ ꯍꯥꯎꯕꯗꯣ꯫ ꯆꯥꯔꯣ꯫ ꯈꯤꯇꯪꯗꯅꯤ ꯁꯤꯗꯤ꯫ ꯐꯔꯦ, कोई नहीं। सब मिक्स करके दिया है ना, सारे बच्चे को दिया है। ꯀꯩꯁꯨꯝ ꯐꯪꯗꯦ꯫ ꯑꯩ ꯇꯧꯒꯦꯅꯦ, ꯑꯩ ꯆꯨꯁ ꯇꯧꯒꯦ꯫ ꯍꯣꯏ, ꯔꯤꯆꯦꯜ ꯀꯅꯥ ꯆꯨꯁ ꯇꯧ? ꯃꯈꯥ ꯂꯩꯔꯦ꯫ कोई नहीं, खा लो। ꯃꯈꯥ ꯂꯩꯔꯦ꯫ ꯆꯥꯔꯣ ꯑꯅꯤꯃꯛ꯫ ꯑꯗꯣ ꯃꯌꯥꯝ, ꯍꯧꯖꯤꯛꯁꯦ ꯅꯣꯡꯉꯥꯟꯕꯒꯤ ꯃꯣꯏꯅ ꯐ꯭ꯔꯨꯠ ꯈꯔ ꯄꯤꯔꯛꯇꯅ, ꯃꯣꯏꯒꯤ ꯕ꯭ꯔꯦꯛꯐꯥꯁ ꯄꯤꯗ꯭ꯔꯤꯉꯩꯗ ꯐ꯭ꯔꯨꯠ ꯈꯔ ꯄꯤꯔꯛꯇꯅ ꯄꯤꯖꯔꯤꯅꯦꯕꯀꯣ꯫ ꯑꯗꯨꯃꯛꯄꯨ ꯍꯥꯏꯗꯤ ꯃꯣꯏꯅ ꯑꯍꯤꯡ ꯆꯨꯞꯄ ꯑꯃ ꯇ꯭ꯔꯤꯠꯃꯦꯟ ꯆꯠꯊꯔꯛꯄ, ꯑꯗꯩꯗꯤ ꯃꯣꯏꯒꯤ ꯗ꯭ꯔꯤꯞꯁꯦ ꯆꯠ ꯆꯠꯅ ꯏꯟꯖꯦꯛꯁꯟ ꯃꯌꯥꯝ ꯀꯥꯞꯄꯦꯕꯅꯦ꯫ ꯍꯤꯗꯥꯛꯇꯣ ꯑꯩꯁꯨ ꯆꯪꯕ ꯌꯥꯗꯗꯅ ꯃꯄꯥꯟꯗ ꯍꯤꯞꯄꯤꯅꯤ꯫ ꯍꯥꯏꯗꯤ ꯃꯣꯏ ꯁꯤꯁꯦ PICUꯅꯦꯕ, ꯑꯉꯥꯡꯒꯤ ICU ꯔꯨꯝꯅꯦꯕ꯫ ꯑꯗꯨꯗꯣ ꯃꯌꯥꯝ, ꯍꯥꯏꯗꯤ ꯑꯍꯤꯡ ꯆꯨꯞꯄꯁꯦ ꯑꯃ ꯇ꯭ꯔꯤꯠꯃꯦꯟ ꯆꯠꯊꯔꯛꯄꯒꯤ ꯃꯈꯥ ꯄꯣꯟꯅ, ꯍꯥꯏꯗꯤ ꯌꯥꯝ ꯊꯤꯅꯗꯤ ꯌꯥꯡꯅ ꯔꯤꯀꯣꯚꯔ ꯑꯣꯏꯕ ꯃꯥꯜꯂꯦ꯫ ꯑꯉꯥꯡꯁꯦ ꯃꯃꯤꯠ ꯃꯅꯥꯀ ꯁꯤꯡꯉꯦꯕꯀꯣ꯫ ꯌꯨꯝꯗꯗꯤꯅꯦ, ꯍꯥꯏꯗꯤ ꯃꯃꯤꯠ ꯃꯅꯥꯀ ꯑꯝꯇ ꯁꯤꯡꯗ꯭ꯔꯕꯅꯦꯕ꯫ ꯀꯦꯟꯇꯤꯟꯗ꯫ ꯀꯦꯟꯇꯤꯟꯗ ꯀꯩ ꯆꯥꯅꯤꯡꯉꯤꯅꯣ? ꯃꯃꯥ ꯕ꯭ꯔꯦꯛꯐꯥꯁ ꯀꯔꯤꯝ ꯆꯥꯗ꯭ꯔꯤ, ꯁꯃꯣꯁꯥ ꯑꯃ ꯆꯥꯔꯛꯏꯕ꯫ ꯑꯗꯨ ꯀꯦꯟꯇꯤꯟ ꯆꯠꯂꯒ ꯀꯩꯗꯧꯗꯣꯏꯅꯣ? ꯅꯠꯇꯦ, ꯍꯧꯖꯤꯛ ꯀꯦꯟꯇꯤꯟ ꯅꯠꯇꯦ, ꯃꯃꯥ ꯖꯨꯝ ꯆꯠꯂꯒꯦ ꯍꯥꯏꯅ꯫ ꯅꯪꯗꯣ ꯄꯄꯥ ꯂꯩꯅꯤ ꯁꯤꯗ꯫ ꯃꯃꯥ ꯆꯠꯈ꯭ꯔꯗꯤ ꯄꯄꯥ ꯁꯤꯗ ꯑꯗꯨꯝ ꯂꯩꯔꯅꯤ꯫ ꯅꯅꯥꯎꯗꯣ ꯂꯩꯔꯗꯤ ꯅꯥꯔꯛꯀꯅꯦꯕ꯫ ꯑꯅꯥꯕ ꯉꯥꯛꯇꯅꯤ ꯁꯤꯗ ꯂꯩꯔꯤꯁꯦ, ICUꯅꯤ ꯑꯩꯈꯣꯏꯅ ꯂꯩꯔꯤꯁꯦ꯫ ICUꯅꯤꯅꯦ꯫ ꯑꯅꯥꯕ ꯁꯤꯔꯤꯌꯁ ꯑꯣꯏꯕ ꯉꯥꯛꯇꯅꯦ ꯂꯩꯔꯤꯁꯦ꯫ ꯑꯗꯨꯒ ꯑꯩꯅ ꯅꯪ ꯐꯔꯛꯑꯅꯤ, ꯏꯆꯥ ꯀꯩꯁꯨ ꯇꯧꯗꯦ, ꯏꯆꯥ ꯐꯔꯦ, ꯏꯆꯥ ꯀꯩꯁꯨ ꯇꯧꯗꯦ꯫ ꯇꯧ, ꯂꯧꯊꯣꯛꯀꯅꯨ꯫ ꯑꯩ ꯐꯔꯦ꯫ ꯍꯥ? ꯑꯩ ꯐꯔꯦ ꯁꯤꯗꯤ꯫ ꯑꯩ ꯐꯔꯦ꯫ ꯐꯔꯦ, ꯏꯆꯥ ꯐꯔꯦ꯫ ꯑꯗꯨ ꯐꯕꯗꯣ ꯐꯖꯅ ꯔꯤꯀꯣꯚꯔ ꯑꯣꯏꯅꯕ ꯈꯔꯒ ꯂꯩꯕ ꯃꯊꯧ ꯇꯥꯏꯌꯦꯕ꯫ ꯑꯗꯨꯗꯣ ꯃꯃꯥꯅꯦ ꯆꯠꯂꯒ ꯍꯌꯦꯡ ꯂꯥꯛꯀꯦ꯫ ꯀꯣ? ꯃꯃꯥ ꯆꯠꯂꯒ꯫ ꯉꯁꯤ ꯆꯠꯂꯒꯅꯦ, ꯅꯅꯥꯎꯗꯣ ꯑꯥꯗ ꯂꯩꯍꯟꯒꯦꯕ, ꯑꯗꯨꯒ ꯍꯌꯦꯡ ꯂꯥꯛꯀꯦꯀꯣ꯫ ꯀꯣ? ꯅꯨꯡꯁꯤꯕꯅꯤ꯫ ꯅꯨꯡꯁꯤ꯫ ꯅꯅꯥꯎ ꯅꯥꯕ ꯌꯥꯗꯦ, ꯅꯪ ꯅꯥꯕ ꯌꯥꯗꯦ꯫ ꯂꯩꯔꯝꯃꯨ꯫ ꯂꯩꯔꯝꯃꯣꯕ꯫ ꯑꯗꯨꯗ ꯊꯦꯡꯉꯦ ꯃꯃꯥ ꯇꯧ ꯇꯧꯅ꯫ ꯃꯈꯨꯠꯇ ꯊꯝꯃꯨ, ꯑꯗꯨꯃꯥꯏꯅ ꯊꯥꯡꯒꯠꯂꯗꯤ ꯄꯣꯝꯃꯛꯑꯅꯤ, ꯁ꯭ꯋꯦꯂꯤꯡ ꯇꯧꯔꯅꯤ꯫ ꯄꯣꯝꯃꯛꯀꯅꯦꯕ꯫ ꯑꯉꯥꯡ ꯉꯥꯛꯇꯅꯤ ꯁꯤꯂꯛꯏꯁꯦ, ꯑꯉꯥꯡꯒꯤꯅꯤ꯫ ꯁꯤ ꯄꯦꯗꯤꯌꯥꯇ꯭ꯔꯤꯛꯀꯤꯅꯤ꯫ ꯄꯦꯗꯤꯌꯥꯇ꯭ꯔꯤꯛ ꯍꯥꯏꯗꯤ ꯀꯩꯅꯣ? ꯑꯉꯥꯡ ꯉꯥꯛꯇꯒꯤꯅꯤ꯫ ꯁꯤꯗꯤ ꯃꯤ ꯑꯃ ꯂꯩꯌꯦ꯫ ꯀꯥꯏꯗ? ꯑꯆꯧꯕ ꯃꯤ꯫ ꯀꯥꯏꯗ? ꯁꯤꯒ? ꯃꯣꯏꯅꯦ, ꯄꯦꯗꯤꯌꯥꯇ꯭ꯔꯤꯛꯇꯣ ꯍꯥꯟꯅ 12 ꯌꯥꯔꯁ ꯐꯥꯎ ꯑꯣꯏꯔꯝꯃꯦ, ꯍꯧꯖꯤꯛ 20 ꯌꯥꯔꯁ ꯐꯥꯎ ꯊꯝꯃꯦ꯫ ꯑꯗꯨꯒꯤ ꯌꯦꯡꯉꯨꯅꯦ꯫ 20 ꯌꯥꯔꯁ ꯐꯥꯎ ꯍꯧꯖꯤꯛ ꯑꯦꯗ ꯇꯧꯔꯦ꯫ ꯆꯍꯤ ꯍꯧꯖꯤꯛ 18 ꯌꯥꯔꯁ ꯍꯥꯏꯔꯤꯅꯦ꯫ ꯍꯣꯏꯑꯕ꯫ ꯑꯗꯨꯒꯤ ꯑꯣꯏꯔꯝꯒꯅꯦꯕ꯫ ꯃꯆꯤꯟꯁꯦ ꯃꯃꯥ ꯄꯄꯥꯗ ꯀꯩꯅꯣꯝ ꯄꯤꯔꯛꯀꯦ, ꯂꯤꯞ ꯕꯥꯝ ꯑꯃ ꯄꯤꯔꯛꯀꯦ꯫ ꯈꯪꯉꯕ? ꯀꯣ? ꯃꯔꯝ ꯃꯣꯛꯄꯅꯤ꯫ ꯊꯦꯡꯉꯅꯤ ꯃꯃꯥ꯫ ꯅꯅꯥꯎꯁꯨ ꯅꯥꯕ ꯌꯥꯗꯦ, ꯅꯪꯁꯨ ꯅꯥꯕ ꯌꯥꯗꯦ, ꯅꯅꯥꯎꯗꯣ꯫ ꯍꯥ? ꯃꯃꯥ ꯍꯧꯖꯤꯛ ꯆꯠꯂꯒꯦ, ꯑꯗꯨꯒ ꯍꯌꯦꯡ ꯂꯥꯛꯀꯦ꯫ ꯍꯧꯖꯤꯛꯅꯦ ꯆꯠꯂꯒꯦꯕ, ꯍꯌꯦꯡ ꯂꯥꯛꯀꯦ꯫ ꯄꯄꯥ, ꯃꯃꯥ ꯆꯠꯈꯤꯕꯒ ꯁꯤꯒ ꯄꯄꯥ ꯂꯥꯛꯑꯅꯤ꯫ ꯑꯩꯈꯣꯏ ꯄꯨꯝꯅꯃꯛ ꯁꯤꯒ ꯂꯩꯔꯒꯗꯤ ꯀꯥꯟꯅꯗꯦꯕ꯫ ꯈꯪꯉꯦꯅ? ꯐꯔꯣꯁꯦ, ꯐꯔꯣ, ꯌꯥꯡꯅ ꯐꯔꯣ꯫ ꯏꯆꯥ ꯐꯔꯕꯅꯤ, ꯀꯩꯁꯨ ꯇꯧꯗꯦꯁꯦ꯫ ꯍꯥ? ꯑꯩ? ꯀꯩꯗꯧꯔꯦ ꯍꯥꯏꯔꯣ? ꯄꯄꯥ, ꯃꯃꯥ ꯆꯠꯈꯤꯕꯒ ꯁꯤꯒ ꯄꯄꯥ ꯂꯥꯛꯇ꯭ꯔꯣꯕꯅꯤ꯫ ꯀꯩꯁꯨ ꯇꯧꯔꯣꯏ꯫ ꯍꯧꯖꯤꯛ ꯅꯉꯣꯟꯗ ꯀꯩꯁꯨꯝ ꯇꯧꯔ ꯂꯣꯏꯔꯦ꯫ ꯑꯦꯛꯁꯔꯦ ꯂꯧꯔꯦ, ꯁꯦ ꯀꯩꯅꯣ ꯄꯥꯜꯂꯦ, ꯀꯦꯟꯗꯨꯂꯥꯁꯦ ꯄꯥꯜꯂꯤꯁꯦ ꯁꯤꯈꯩꯁꯤꯒ ꯑꯗꯨꯝ ꯍꯥꯜꯂꯦ, ꯁꯦꯂꯥꯏꯟ꯫ ꯀꯩꯁꯨꯝ ꯇꯧꯔꯣꯏ꯫ ꯍꯤꯗꯥꯛ ꯄꯨꯝꯅꯃꯛ ꯂꯣꯏꯅ ꯑꯩꯈꯣꯏꯗ ꯍꯥꯏꯔꯒꯅꯤ ꯍꯥꯟꯗꯣꯏꯗꯣ꯫ ꯀꯩꯝ ꯇꯧꯔꯣꯏ꯫ ꯍꯥꯏꯅ ꯗꯣꯛꯇꯔ ꯂꯥꯛꯑꯒ ꯅꯪꯒꯤ ꯃꯁꯥꯗ ꯗꯦꯁꯥ ꯇꯧꯕꯗꯣ ꯍꯥꯏꯒꯗꯕꯅꯤ꯫ ꯍꯥ? ꯄꯄꯥ ꯀꯩꯗꯧꯕ? ꯁꯣꯔꯤꯗ ꯆꯠꯂꯤ ꯍꯥꯏꯔꯣ? ꯁꯨꯏ ꯊꯤꯜꯍꯜꯂꯦ ꯍꯥꯏꯕ? ꯕꯕꯥꯅ ꯊꯤꯜꯍꯜꯂꯣꯏꯍꯦ꯫ ꯃꯊꯧ ꯇꯥꯔꯒ ꯃꯣꯏ ꯈꯔ ꯊꯤꯟꯒꯗꯕ ꯃꯊꯧ ꯇꯥꯕꯗꯨꯗꯤ ꯐꯅꯕ ꯊꯤꯜꯂꯤꯅꯤ꯫ ꯐꯔꯛꯏꯁꯤ ꯎꯗ꯭ꯔꯣ ꯅꯪ ꯉꯔꯥꯡꯗꯩ? ꯀꯩꯁꯨ ꯈꯜꯂꯨꯅꯨ꯫ ꯃꯃꯥ ꯂꯥꯛꯀꯦ ꯖꯥꯡ ꯀꯣ꯫ ꯑꯩꯈꯣꯏ ꯍꯌꯦꯡ ꯆꯠꯇ꯭ꯔꯣꯕꯅꯤ꯫ ꯍꯌꯦꯡꯅ ꯃꯃꯥ ꯂꯧꯕ ꯂꯥꯛꯇꯣꯏꯅꯤ꯫ ꯁꯦ꯫ ꯅꯥꯔꯣꯏꯌꯦ, ꯁꯤꯒꯤꯁꯦ ꯁꯨꯃꯥꯏꯅ ꯇꯛ ꯄꯥꯏꯔꯅꯤꯅ꯫ ꯁꯨꯃꯥꯏꯅ ꯅꯝꯃꯒ ꯄ꯭ꯔꯦꯁ ꯇꯧꯕ꯫ ꯕ꯭ꯂꯗ ꯂꯥꯛꯄꯅꯤ꯫ ꯅꯪꯒꯤ ꯊꯥꯗꯠꯅꯕ ꯁꯤ ꯄꯣꯝꯃꯛꯀꯅꯤ꯫ ꯑꯗꯨꯅꯤ ꯁꯤ ꯊꯥꯗꯠꯅꯕ ꯁꯤ ꯃꯐꯝ ꯁꯨꯃꯥꯏꯅ ꯇꯤꯡꯊꯣꯛꯑꯣ꯫ ꯅꯈꯨꯠ ꯁꯨꯃꯥꯏꯅ ꯕꯦꯟ ꯇꯧꯅꯨ, ꯁꯨꯃꯥꯏꯅ꯫ ꯑꯗꯨꯗꯤ ꯅꯪ ꯁꯤꯗ ꯄꯣꯝꯁꯤꯟꯅꯅꯕ꯫ ꯄꯄꯥ ꯃꯃꯥ ꯆꯠꯈꯤꯕ, ꯃꯃꯥ ꯄꯄꯥ ꯂꯥꯛꯑꯅꯤ꯫ ꯆꯠꯍꯟꯗꯕ ꯌꯥꯗꯦꯅꯦ꯫ ꯅꯅꯥꯎꯗꯣ ꯁꯤꯗꯩꯁꯤꯗ ꯄꯣꯠ ꯆꯩ ꯑꯃꯃꯨꯛ ꯄꯥꯏꯅꯤ, ꯑꯃꯃꯨꯛ ꯄꯥꯏꯅꯤ ꯇꯧꯔꯗꯤ ꯅꯅꯥꯎꯒꯤ ꯑꯣꯏꯅ ꯈꯇꯔꯥ ꯅꯠꯇ꯭ꯔꯥ? ꯁꯦ, ꯅꯪꯅꯦ, ꯅꯪ ꯃꯃꯥ ꯌꯥꯝꯅ ꯃꯤꯁ ꯇꯧꯔꯒꯅ ꯍꯣꯔꯦꯟ ꯁꯟꯗꯥꯗ ꯂꯥꯛꯀꯦꯁꯦ, ꯃꯃꯥ ꯆꯥꯛ ꯄꯨꯔꯒ, ꯐ꯭ꯔꯨꯠꯁ ꯃꯌꯥꯝ ꯄꯨꯔꯒ, ꯉꯔꯥꯡ ꯀꯤꯋꯤꯒꯗꯣ ꯄꯨꯔꯛꯀꯦ, ꯆꯣꯀꯣꯗꯨꯁꯨ ꯄꯨꯔꯛꯀꯦꯁꯦ꯫ ꯃꯈꯨꯠ ꯆꯤꯛꯀꯅꯨ ꯑꯩꯅ ꯍꯥꯏꯗ꯭ꯔꯥ, ꯅꯪ ꯄꯣꯠꯄ ꯃꯌꯥꯗ ꯅꯪꯒꯤ ꯃꯆꯤꯟꯒꯤ, ꯅꯪꯒꯤ ꯃꯥꯎꯠꯀꯤ ꯊ꯭ꯔꯨꯗꯒꯤ ꯅꯪ ꯕꯣꯗꯤꯗ ꯆꯪꯗꯣꯏꯅꯤ꯫ ꯃꯈꯨꯠꯇꯣ ꯃꯆꯤꯟ ꯐꯖꯅ ꯂꯩꯕꯗꯣ, ꯑꯗꯨꯗꯣ ꯐꯖꯅ ꯂꯩꯅꯕ ꯌꯨꯝ ꯆꯠꯂꯒꯦꯕ꯫ ꯅꯪ ꯍꯌꯦꯡ ꯂꯧ ꯂꯥꯛꯀꯦ, ꯃꯥꯅ꯫ ꯀꯔꯤ ꯍꯥꯏ? ꯁꯟꯗꯥ ꯂꯧ ꯂꯥꯛꯀꯦ ꯍꯥꯏꯅ꯫ ꯂꯥꯛꯀꯦ꯫ ꯁꯟꯗꯥꯗ ꯅꯪ ꯃꯃꯥꯗ ꯃꯤꯁ ꯇꯧꯔꯗꯤꯅꯦ, ꯅꯪ ꯍꯌꯦꯡꯐꯥꯎ ꯂꯩꯅꯤꯅ, ꯑꯗꯨ ꯁꯟꯗꯥꯗ ꯂꯥꯛꯀꯦꯕ꯫ ꯏꯆꯥ ꯃꯃꯥ ꯃꯤꯁ ꯇꯧꯔꯗꯤ, ꯅꯠꯇ꯭ꯔꯒꯅ ꯀꯩꯅꯣ ꯇꯧꯔꯗꯤ ꯍꯌꯦꯡ ꯂꯥꯛꯀꯦꯕ ꯌꯥꯔꯒꯗꯤ꯫ ꯈꯪꯕ꯭ꯔꯥ? Good boy. ꯊꯥꯗꯣꯛꯅꯤꯡꯗꯦ꯫ ꯃꯃꯥꯁꯨ ꯊꯥꯗꯣꯛꯅꯤꯡꯗꯦ꯫ ꯅꯅꯥꯎꯁꯨ ꯈꯟꯕ ꯇꯥꯏꯅꯦ, ꯃꯆꯥ꯫ ꯅꯅꯥꯎꯁꯨ ꯅꯪꯒꯤ ꯍꯥꯏ ꯅꯠꯇ꯭ꯔꯥ? ꯅꯪꯒꯤ ꯖꯤꯒꯔꯒ ꯇꯨꯀ꯭ꯔꯥ ꯅꯠꯇ꯭ꯔꯥ ꯅꯅꯥꯎꯁꯨ? ꯅꯠꯇ꯭ꯔꯣ? ꯅꯦꯁꯥ ꯇꯧꯅ ꯍꯥꯏꯌꯨ꯫ ꯅꯪꯅ ꯅꯦꯁꯥ ꯇꯧꯕꯗꯣ ꯍꯥꯏꯒꯗꯕ꯫ ꯑꯝꯇ ꯂꯩꯈꯤꯁꯤꯅ꯫ ꯉꯁꯥꯏꯗꯩ ꯐꯝꯃꯛꯏꯁꯤꯗꯤ꯫ ꯃꯃꯥ ꯊꯦꯡꯉꯅꯤꯅꯦ꯫ ꯆꯠꯂꯣꯏꯌꯦ, ꯊꯥꯗꯣꯛꯑꯦ꯫ ꯆꯠꯂꯣ꯫ ꯆꯠꯂꯣ, ꯊꯥꯗꯣꯛꯑꯣ, ꯃꯃꯥ ꯄꯄꯥꯗ ꯋꯥ ꯑꯃ ꯍꯥꯏꯅ꯫ ꯍꯣꯏ, ꯍꯣꯏ, ꯖꯨꯁ ꯄꯨꯔꯛꯀꯦ꯫ ꯍꯣꯏ, ꯖꯨꯁ ꯄꯨꯔꯛꯀꯦ꯫ ꯑꯩ ꯖꯨꯁ ꯂꯧꯒꯦ꯫ ꯑꯩ ꯖꯨꯁ ꯂꯧꯒꯦ꯫ ꯖꯨꯁ ꯂꯧꯒꯦ꯫ ꯖꯨꯁ ꯂꯧꯒꯦꯕ꯫ ꯑꯩ ꯖꯨꯁ ꯂꯧꯒꯦ꯫ ꯀꯩꯒꯤ ꯅꯥꯇꯅꯣ? ꯃꯥ ꯖꯨꯁ ꯂꯧꯒꯦꯁꯦ꯫ ꯖꯨꯁ ꯂꯧ꯫ ꯖꯥꯡꯅ ꯐꯔꯣ, ꯖꯥꯡꯅ ꯐꯔꯣ, ꯖꯥꯡꯅ꯫ ꯍꯥ? ꯖꯥꯡꯅ ꯐꯔꯣ꯫ ꯃꯌꯥꯝ, ꯍꯧꯖꯤꯛ ꯑꯩ ꯍꯣꯁꯄꯤꯇꯥꯜꯗꯒꯤ ꯊꯣꯛꯂꯛꯑꯦ꯫ ꯃꯆꯥꯗꯤ ꯍꯣꯁꯄꯤꯇꯥꯜꯗ ꯂꯩꯍꯧꯔꯤ, ꯃꯥꯒꯤ ꯇ꯭ꯔꯤꯠꯃꯦꯟ ꯅꯣꯡꯃ ꯅꯤꯅꯤ ꯈꯛꯀ ꯇꯧꯊꯈꯤꯅꯦꯕꯀꯣ꯫ ꯑꯗꯣ ꯑꯩꯗꯣ ꯃꯆꯥꯇꯣꯟꯁꯨ ꯌꯥꯎꯕꯅꯤꯅ ꯑꯉꯥꯡꯁꯤꯒ ꯇꯨꯝꯕ ꯈꯣꯠꯄꯗꯣ ꯃꯑꯣꯡ ꯆꯥꯗꯦ꯫ ꯑꯥꯗꯗꯤ ICU ꯔꯨꯝꯗꯗꯤ ꯊꯝꯃꯤꯗꯣ, ꯑꯗꯩꯗꯤ ꯑꯉꯥꯡꯁꯤꯡꯗꯣ ꯌꯥꯝꯅ ꯁꯤꯔꯤꯌꯁ ꯑꯣꯏꯕ ꯄꯦꯁꯦꯟꯁꯤꯡ ꯌꯥꯎꯋꯦꯕꯀꯣ꯫ ꯑꯗꯨꯗꯨꯅ ꯍꯥꯏꯗꯤ ꯏꯟꯐꯦꯛꯁꯟ ꯑꯣꯏꯅꯤ ꯍꯥꯏꯗꯅ ꯑꯉꯥꯡꯁꯦ ꯗꯣꯛꯇꯔꯅꯁꯨ ꯄꯨꯈ꯭ꯔꯣꯅ ꯍꯟꯖꯤꯟ ꯍꯟꯖꯤꯟ ꯍꯥꯏꯔꯦ꯫ ꯑꯗꯨꯗꯤ ꯑꯩ ꯑꯉꯥꯡ ꯄꯨꯔꯒ ꯆꯪꯕꯁꯨ ꯑꯦꯂꯥꯎ ꯇꯧꯗꯦ꯫ ꯑꯗꯨꯅ ꯑꯩꯈꯣꯏ ꯑꯃ ꯅꯠꯇ꯭ꯔꯒ ꯑꯃ ꯃꯄꯥꯟꯗ ꯂꯩꯕ ꯃꯊꯧ ꯇꯥꯏꯌꯦꯕꯀꯣ, ꯑꯉꯥꯡꯁꯤꯒ꯫ ꯑꯗꯨꯏꯗꯨꯅ ꯂꯥꯛꯑꯦ꯫ ꯃꯥ ꯌꯥꯝ ꯅꯨꯡꯉꯥꯏꯇꯦ꯫ ꯑꯗꯣ ꯅꯨꯡꯉꯥꯏꯇ꯭ꯔꯁꯨ ꯑꯩꯅ ꯅꯅꯥꯎꯒꯤ ꯈꯔ ꯀꯩꯅꯣ ꯇꯧ ꯍꯥꯏꯅ ꯍꯥꯏꯔꯒ ꯂꯥꯛꯑꯦ꯫ ꯑꯗꯨꯅꯤ ꯃꯌꯥꯝ꯫ ꯉꯁꯥꯏ ꯃꯄꯥꯒ ꯂꯩꯍꯧꯔꯦ꯫ ꯃꯥ ꯅꯨꯡꯗꯤ ꯅꯨꯡꯉꯥꯏꯄꯣꯠꯇꯦꯕꯀꯣ, ꯌꯥꯝ ꯅꯨꯡꯉꯥꯏꯇꯦ ꯑꯩꯉꯣꯟꯗ ꯆꯠꯈꯤꯅꯨ ꯆꯠꯈꯤꯅꯨ ꯍꯥꯏꯅ ꯀꯞꯇꯣꯏ ꯇꯧꯋꯦ꯫ ꯑꯗꯨꯅꯤ ꯀꯩꯅꯣꯅꯦꯕꯀꯣ, ꯍꯥꯏꯗꯤ ꯔꯤꯄꯣꯔꯠꯇꯣ ꯂꯥꯛꯇ꯭ꯔꯤ, ꯔꯤꯄꯣꯔꯠ ꯂꯥꯛꯑꯒ ꯈꯪꯗꯣꯏꯅꯤ꯫ ꯁꯤꯖꯟꯒ ꯑꯣꯏꯔꯦ, ꯑꯗꯨꯏ ꯃꯊꯛꯇ ꯃꯥꯁꯦ ꯍꯟꯗꯛ ꯈꯔ ꯌꯥꯝꯅ ꯋꯤꯛ ꯑꯣꯏꯈ꯭ꯔꯦꯕ꯫ ꯑꯗꯨꯗꯨꯅꯁꯨ ꯀꯩ ꯀꯩꯅꯣ ꯇꯧꯕꯗꯣ, ꯑꯗꯨꯅꯤ ꯋꯤꯛ ꯑꯣꯏꯈ꯭ꯔꯕꯅꯤꯅ꯫ ꯑꯗꯣ ꯑꯥꯗꯒꯤ, ꯑꯩꯈꯣꯏ ꯑꯥꯗꯒꯤ ꯑꯣꯏꯔꯛꯄ ꯔꯤꯖꯜꯗꯣ ꯑꯗꯨꯕꯨꯗꯤ ꯁꯤꯒ ꯆꯞ ꯆꯥꯅ ꯑꯣꯏꯗꯦꯅ ꯍꯥꯏꯕꯅꯦ꯫ ꯍꯥꯏꯗꯤ ꯑꯗꯨꯒꯤꯗꯣ ꯌꯥꯝꯅ ꯀꯩꯅꯣ ꯑꯣꯏꯅ, ꯄꯣꯖꯤꯇꯤꯚ ꯑꯣꯏꯅ ꯂꯧꯗꯦ, ꯑꯗꯨꯝ ꯅꯣꯔꯃꯦꯜ ꯔꯦꯠꯇ ꯊꯝꯃꯤ ꯍꯥꯏꯅ꯫ ꯑꯗꯣ ꯃꯈꯥ ꯇꯥꯕ ꯔꯤꯖꯜꯗꯤ ꯂꯥꯛꯑꯒ ꯈꯪꯗꯣꯏꯅꯦꯕꯀꯣ꯫ ꯃꯌꯥꯝ, ꯁꯤꯁꯦ ꯑꯩꯈꯣꯏꯅ ꯊꯣꯛꯂꯛꯑꯀꯥꯟꯗ ꯒꯥꯔꯤꯗ ꯃꯄꯥꯅ ꯚꯤꯗꯤꯑꯣ ꯀꯣꯜ ꯇꯧꯔꯛꯄꯅꯦꯕꯀꯣ꯫ ꯑꯩ ꯊꯣꯛꯂꯛꯑꯕ ꯃꯇꯨꯡꯗ ꯃꯥ ꯆꯪꯉꯦ, ꯃꯅꯥꯛꯇ ꯆꯪꯉ ꯑꯗꯩꯗꯤ ꯃꯥꯁꯦ ꯇꯨꯝꯊꯈꯔꯦ ꯍꯥꯏꯌꯦꯕꯀꯣ꯫ ꯇꯨꯝꯊꯔꯦ꯫ ꯑꯗꯣ ꯃꯥꯒꯤ ꯃꯇꯧꯁꯦ ꯎꯕꯗ ꯃꯄꯥꯁꯨ ꯃꯄꯨꯛꯅꯤꯡ ꯅꯨꯡꯁꯤꯔꯦ ꯉꯁꯤꯗꯤ꯫ ꯑꯩꯁꯨ ꯅꯍꯥꯟꯗꯒꯤ ꯌꯥꯝ ꯀꯟꯅꯗꯤ ꯈꯥꯡꯕꯅꯦ, ꯑꯗꯣ ꯍꯥꯏꯗꯤ ꯃꯉꯣꯟꯗ ꯁꯣꯟꯊꯅꯤ ꯍꯥꯏꯅꯀꯣ꯫ ꯃꯤ ꯄꯨꯝꯅꯃꯛꯅ ꯁ꯭ꯀꯨꯜ ꯆꯠꯂꯤ, ꯑꯗꯨꯒ ꯃꯥꯅ ꯁ꯭ꯀꯨꯜ ꯆꯠꯇꯦ, ꯇ꯭ꯌꯨꯁꯟ ꯆꯠꯇꯦ, ꯁꯨꯝ ꯐꯃꯨꯡꯗ ꯃꯁꯛ ꯃꯁꯥꯒꯁꯦ ꯃꯨꯁꯤꯟ ꯃꯨꯁꯤꯟꯅ ꯂꯩꯕꯁꯦ, ꯍꯥꯏꯗꯤꯀꯣ, ꯄꯦꯔꯦꯟꯁ ꯑꯣꯏꯕꯒꯤ ꯋꯤꯛꯅꯦꯁ ꯄꯣꯏꯟꯠꯁꯦ ꯁꯤꯒꯨꯝꯕ ꯃꯇꯥꯡꯁꯤꯒꯅ ꯌꯥꯝꯅ ꯍꯦꯟꯕ ꯃꯥꯜꯂꯦ ꯍꯥꯏꯅ ꯈꯜꯂꯦꯕꯀꯣ꯫ ꯑꯗꯨ ꯃꯄꯥꯁꯨ ꯍꯥꯏꯗꯤ ꯅꯨꯡꯉꯥꯏꯇꯗꯅ ꯏꯃꯣꯁꯅꯦꯜ ꯑꯣꯏꯅꯤ꯫ ꯃꯆꯥꯁꯦ ꯄꯤꯛꯏꯉꯩꯗꯁꯨ ꯁꯨꯃꯥꯏꯅ ꯑꯃꯨꯛꯈꯛ ꯌꯥꯝ ꯀꯟꯅ ꯅꯥꯔꯨꯔꯦꯕꯀꯣ꯫ ꯍꯥꯏꯗꯤ ꯌꯥꯝ ꯀꯟꯅ ꯅꯥꯔꯨꯕ, ꯍꯥꯏꯗꯤ ꯑꯗꯨꯁꯨ ꯃꯥꯁꯦ ꯑꯔꯨꯝ ꯍꯧꯕꯗꯅꯤ꯫ ꯈꯪꯗꯦ, ꯑꯩꯒꯤ ꯑꯉꯥꯡ ꯑꯅꯤꯃꯛ ꯑꯔꯨꯝ ꯍꯧꯕꯗ ꯈꯔ ꯁꯥꯊꯤꯕ ꯑꯗꯨꯃꯥꯏꯅ ꯇꯧꯔꯦꯕꯀꯣ꯫ ꯑꯗꯨꯝ ꯋꯥꯒꯤ ꯋꯥꯗꯤ ꯑꯔꯨꯝ ꯍꯧꯕ ꯍꯥꯏꯕꯗꯣ, ꯑꯔꯨꯝ ꯍꯧꯕꯁꯦ ꯈꯔ ꯁꯥꯊꯤꯕ ꯑꯗꯨꯃꯥꯏꯅ ꯇꯧꯋꯦ꯫ ꯑꯗꯣ ꯍꯦꯟꯊꯣꯏ ꯉꯥꯟꯕꯗꯤ ꯃꯁꯥꯅ ꯉꯝꯖꯔꯛꯄꯗꯒꯤ ꯑꯔꯨꯝꯁꯦ ꯀꯨꯏꯔꯕꯅꯤ꯫ ꯑꯗꯣ ꯍꯟꯗꯛꯀꯤ ꯃꯇꯥꯡꯁꯤꯒꯗꯤ ꯃꯥ ꯑꯁꯨꯃꯥꯏꯅ ꯑꯔꯨꯝꯁꯦ ꯁꯥꯡꯅ ꯂꯩꯊꯈ꯭ꯔꯦꯕꯀꯣ꯫ ꯑꯗꯨꯅ ꯑꯩꯁꯨ ꯀꯩ ꯍꯥꯏꯅꯤ, ꯑꯩꯁꯨ ꯌꯥꯝꯗꯤ ꯀꯞꯇꯔꯦ, ꯃꯄꯥ ꯅꯨꯡꯉꯥꯏꯔꯔꯣꯏ ꯍꯥꯏꯗꯅꯀꯣ꯫ ꯑꯗꯣ ꯑꯩꯁꯨ ꯑꯉꯥꯡ ꯑꯄꯤꯛꯄꯁꯤꯒ ꯀꯩꯅꯣ ꯇꯧꯕ ꯌꯥꯗꯕꯅꯤꯅ, ꯑꯥꯗ ꯂꯩꯔꯁꯨ ꯏꯕꯥꯅꯤ ꯃꯐꯝꯗꯨꯒ ꯆꯪꯉꯒ ꯂꯩꯕ ꯌꯥꯗꯦ꯫ ꯑꯗꯣ ꯑꯉꯥꯡ ꯑꯄꯤꯛꯄꯁꯤꯒꯤꯁꯨ ꯑꯩꯈꯣꯏꯒꯤ ꯐꯤꯗꯤꯡ ꯇꯧꯕ ꯈꯣꯠꯄ ꯌꯥꯝ ꯄ꯭ꯔꯣꯕ꯭ꯂꯦꯝ ꯑꯣꯏꯌꯦꯕ꯫ ꯑꯗꯣ ꯑꯉꯥꯡ ꯑꯄꯤꯛꯄꯁꯤꯁꯨ ꯃꯁꯥꯁꯦ ꯅꯥꯔꯛꯇꯅꯕ ꯍꯥꯏꯅ ꯁꯤꯁꯨ ꯀꯦꯌꯔ ꯇꯧꯗꯕ